ꯑꯩꯈꯣꯏꯅ ꯌꯨꯝꯁꯤ ꯁꯤꯗꯣꯔꯛꯄ ꯃꯇꯝ, ꯑꯩꯒꯤ ꯃꯇꯝ ꯈꯔ ꯁꯪꯒꯨꯝꯐꯝ ꯍꯥꯏꯕ ꯇꯥꯏ, ꯂꯩꯅꯕ ꯃꯐꯝꯁꯤ ꯃꯃꯥꯡ ꯁꯪꯒꯣꯏꯁꯤ ꯑꯗꯨꯃꯛ ꯏꯄꯥ ꯏꯄꯨꯁꯤꯡꯅ ꯂꯩꯅꯔꯝꯃꯤ꯫ ꯃꯁꯤ ꯊꯣꯏꯗꯣꯛꯅ ꯑꯀꯥꯏꯕꯗꯤ ꯂꯩꯇꯦ꯫ ꯑꯗꯨꯕꯨ ꯃꯁꯤꯗ ꯀꯨꯏꯅ ꯂꯩꯁꯟꯕꯁꯤꯃꯗꯤ ꯃꯁꯤ ꯐꯠꯇꯕꯒꯤ ꯃꯔꯝ ꯈꯔꯗꯤ ꯂꯩ ꯍꯥꯏꯗꯅ ꯁꯨꯝ꯫ ꯕꯥꯕꯨ, ꯑꯍꯥꯟꯕꯃꯛꯇꯗ ꯏꯀꯥꯏ ꯈꯨꯝꯅꯕ ꯎꯠꯆꯔꯤ ꯀꯀꯥ꯫ ꯉꯁꯤꯁꯦ, ꯈꯨꯔꯨꯝꯖꯔꯤ, ꯈꯨꯔꯨꯝꯖꯔꯤ꯫ ꯚꯤꯌꯨꯋꯔ ꯈꯨꯗꯤꯡꯃꯛꯇꯒꯤ ꯌꯥꯝꯅ ꯃꯊꯃꯣꯏ ꯌꯥꯝ ꯁꯣꯛꯅ ꯍꯪꯕꯤꯔꯛꯄ ꯀꯣꯏꯁꯟ ꯈꯔ ꯂꯩꯕꯅ ꯃꯔꯝ ꯑꯃ ꯑꯣꯏꯔꯀꯥꯟꯗ, ꯑꯄꯥꯝꯕꯗꯨꯒꯤ ꯃꯈꯥ ꯄꯣꯟꯅ ꯉꯁꯤ ꯀꯟꯇꯦꯟꯁꯤ ꯑꯃꯨꯛ ꯅꯧꯅ ꯁꯦꯝꯖꯕꯅꯤ꯫ ꯌꯦꯡꯕꯤꯔꯤꯕ ꯚꯤꯌꯨꯋꯔ ꯈꯨꯗꯤꯡꯃꯛ ꯑꯁꯣꯏꯕ ꯑꯔꯥꯟꯕ ꯌꯥꯎꯔꯒꯁꯨ ꯃꯌꯥꯝꯅ ꯉꯥꯛꯄꯤꯅꯕꯒꯤꯗꯃꯛꯇ ꯑꯩ ꯍꯥꯏꯖꯒꯦ꯫ ꯆꯒꯨꯏꯅꯨ MRꯅ ꯃꯌꯥꯝ ꯈꯨꯗꯤꯡꯃꯛꯄꯨ ꯇꯔꯥꯝꯅ ꯑꯣꯛꯆꯔꯤ꯫ ꯀꯀꯥ, ꯉꯁꯤꯒꯤ ꯑꯩꯈꯣꯏꯒꯤ ꯆꯠꯅꯕꯤꯁꯤꯗ ꯍꯥꯏꯇꯥꯔꯦ ꯀꯀꯥ, ꯑꯩꯈꯣꯏꯒꯤ ꯃꯃꯥꯡ ꯁꯪꯒꯣꯏꯅ ꯂꯩꯔꯝꯃꯤꯕꯁꯦ, ꯀꯀꯥ, ꯁꯤꯗ ꯑꯩꯈꯣꯏꯒꯤ ꯌꯨꯝꯗ ꯁꯪꯒꯥꯏꯗ ꯂꯩꯕ ꯐꯔꯛ ꯇꯥꯔꯛꯄꯗꯒꯤ ꯇꯦꯛꯈꯤꯕ, ꯏꯁꯤꯡ ꯆꯥꯎꯈꯠꯂꯛꯄ, ꯀꯩꯗꯧꯔꯛꯄ ꯑꯃ ꯍꯦꯛꯇ ꯌꯥꯎꯔꯛꯄꯗ ꯑꯩꯈꯣꯏꯒꯤ ꯃꯃꯥꯡ ꯁꯪꯒꯣꯏꯗ ꯂꯩꯕꯒꯤ ꯆꯠꯅꯕꯤ ꯑꯃꯈꯛꯇꯤ ꯀꯀꯥ ꯑꯗꯨꯃꯛ ꯇꯧꯔꯀꯥꯟꯗ ꯂꯩꯌꯦꯕꯀꯣ꯫ ꯍꯣꯏ, ꯍꯣꯏ, ꯍꯣꯏ꯫ ꯁꯤꯁꯦ ꯀꯀꯥ ꯀꯌꯥꯝꯅ ꯑꯀꯥꯏꯕ ꯑꯣꯏꯒꯗꯒꯦ, ꯀꯌꯥꯝꯅ ꯀꯝꯗꯧꯒꯗꯒꯦ ꯑꯗꯨꯁꯨ ꯀꯀꯥ ꯈꯤꯇꯪ ꯈꯪꯖꯒꯦ ꯀꯀꯥ ꯁꯤꯁꯨ꯫ ꯐꯅꯤ, ꯃꯁꯤꯒꯤ ꯃꯇꯥꯡꯁꯤ ꯑꯩ ꯋꯥꯍꯩ 5-10ꯇꯪ ꯍꯥꯏꯖꯒꯦ꯫ ꯃꯃꯥꯡ ꯁꯪꯒꯣꯏꯁꯤ ꯑꯩꯈꯣꯏꯅ ꯃꯊꯛꯇ ꯅꯩꯅꯈꯤꯕ ꯃꯇꯝꯗꯁꯨ ꯈꯔ ꯃꯔꯨ ꯑꯣꯏꯅ ꯑꯗꯨꯃꯛ ꯊꯝꯃꯤ꯫ ꯑꯩꯈꯣꯏꯅ ꯁꯥꯒꯦ ꯍꯥꯏꯗꯅ ꯈꯜꯂꯛꯄ ꯃꯇꯝꯗꯁꯨ ꯃꯃꯥꯡ ꯁꯪꯒꯣꯏꯁꯤꯅ ꯍꯥꯟꯅ ꯂꯦꯞꯄꯁꯤ ꯌꯥꯗꯦ꯫ ꯃꯣꯡꯕ ꯁꯪꯒꯥꯏꯁꯤ ꯍꯥꯟꯅ ꯂꯦꯞꯄ ꯃꯇꯨꯡꯗ ꯃꯣꯡꯕ ꯁꯪꯒꯥꯏꯁꯤꯅ ꯂꯩꯔꯤꯕ ꯃꯁꯤꯗꯒꯤ ꯑꯩꯈꯣꯏꯅ ꯃꯃꯥꯡ ꯁꯪꯒꯣꯏꯁꯤ ꯂꯧꯔꯒ ꯁꯥꯟꯅꯕꯅꯤ꯫ ꯑꯗꯨꯕꯨ ꯃꯇꯝꯒꯤ ꯈꯣꯡꯂꯣꯏ ꯃꯇꯨꯡ ꯏꯟꯅ ꯁꯪꯒꯣꯏꯁꯤꯅ ꯂꯤꯡ ꯂꯤꯡ ꯂꯥꯎꯗꯨꯅ ꯂꯩꯍꯧꯔꯕ꯫ ꯌꯨꯝꯁꯤꯅ ꯑꯅꯧꯕ ꯑꯃ, ꯍꯥꯏꯕꯗꯤ ꯍꯥꯟꯅ ꯑꯩꯅ ꯎꯅ ꯁꯥꯔꯝꯕ, ꯋꯥꯅ ꯁꯥꯔꯝꯕꯗꯒꯤ ꯆꯦꯛꯅ ꯁꯥꯒꯠꯂꯛꯀꯦ ꯍꯥꯏꯗꯅ ꯑꯩꯈꯣꯏꯅ ꯌꯨꯝꯁꯤ ꯁꯤꯗꯣꯔꯛꯄ ꯃꯇꯝ, ꯑꯩꯒꯤ ꯃꯇꯝ ꯈꯔ ꯁꯪꯒꯨꯝꯐꯝ ꯍꯥꯏꯕ ꯇꯥꯏ, ꯂꯩꯅꯕ ꯃꯐꯝꯁꯤ ꯃꯃꯥꯡ ꯁꯪꯒꯣꯏꯁꯤ ꯑꯗꯨꯃꯛ ꯏꯄꯥ ꯏꯄꯨꯁꯤꯡꯅ ꯂꯩꯅꯔꯝꯃꯤ꯫ ꯃꯁꯤ ꯊꯣꯏꯗꯣꯛꯅ ꯑꯀꯥꯏꯕꯗꯤ ꯂꯩꯇꯦ꯫ ꯑꯗꯨꯕꯨ ꯃꯁꯤꯗ ꯀꯨꯏꯅ ꯂꯩꯁꯟꯕꯁꯤꯃꯗꯤ ꯃꯁꯤ ꯐꯠꯇꯕꯒꯤ ꯃꯔꯝ ꯈꯔꯗꯤ ꯂꯩ ꯍꯥꯏꯗꯅ ꯁꯨꯝ ꯆꯤꯟꯊꯥ ꯈꯨꯔꯦꯟꯁꯤꯡꯅ ꯇꯥꯛꯄꯤ꯫ ꯑꯗꯨꯅ ꯑꯩꯈꯣꯏꯅ ꯆꯥꯎꯔꯥꯛꯅ ꯃꯃꯥꯡ ꯁꯪꯒꯣꯏꯁꯤꯗ ꯂꯩꯕ ꯌꯥꯕꯒꯤ ꯃꯇꯝꯁꯤ ꯆꯍꯤ 3 ꯁꯨꯃꯥꯏꯅ ꯄꯤꯕꯤ꯫ ꯉꯝꯃꯒꯗꯤ ꯃꯃꯥꯡ ꯁꯪꯒꯣꯏꯁꯤꯗ ꯆꯍꯤ 1 ꯂꯩꯔꯒ ꯌꯨꯝꯁꯤ ꯁꯥꯔꯒ ꯑꯃꯨꯛ ꯍꯣꯡꯖꯤꯜꯂꯛꯄ ꯍꯥꯏꯕꯅꯤ꯫ ꯑꯗꯨꯕꯨ ꯀꯔꯤꯒꯨꯝꯕ ꯌꯨꯝ ꯁꯥꯕꯁꯤ ꯉꯝꯗꯗꯅ ꯈꯔ ꯃꯇꯝ ꯈꯔ ꯊꯦꯡꯊꯕ, ꯍꯥꯏꯕꯗꯤ ꯈꯤꯇꯪ ꯆꯃꯝꯅꯕ ꯈꯔ ꯂꯩꯔꯛꯄꯗ ꯑꯩꯈꯣꯏꯅ ꯂꯩꯅꯔꯤꯁꯤ ꯆꯍꯤ 2-3ꯁꯤ ꯐꯥꯎꯗꯤ ꯑꯗꯨꯃꯛ ꯂꯩ꯫ ꯑꯗꯨꯒ ꯃꯃꯥꯡ ꯁꯪꯒꯣꯏꯁꯤꯗ ꯄꯨꯟꯁꯤꯒꯤ ꯑꯣꯏꯅ ꯂꯩꯕꯁꯤꯃꯗꯤ ꯈ꯭ꯋꯥꯏꯗꯒꯤ ꯐꯠꯇꯕ ꯃꯔꯝ ꯑꯃꯅꯤ ꯍꯥꯏꯕꯗꯨꯃꯗꯤ ꯑꯩ ꯊꯝꯖꯒꯦ꯫ ꯀꯀꯥ, ꯍꯦꯛ ꯍꯦꯛ ꯑꯩꯈꯣꯏꯒꯤ ꯃꯈꯥ ꯇꯥꯅ ꯀꯀꯥ, ꯑꯩꯅ ꯍꯦꯛ ꯈꯪꯖꯅꯤꯡꯕꯁꯤ ꯁꯪꯒꯣꯏꯁꯤꯒꯤ ꯃꯇꯥꯡꯗ ꯍꯥꯏꯇꯥꯔꯦꯀꯣ ꯀꯀꯥ꯫ ꯑꯩꯈꯣꯏꯒꯤ ꯍꯦꯛ ꯃꯈꯥꯔꯣꯝꯗ ꯈꯔ ꯍꯦꯛ ꯆꯈꯠꯄꯒꯨꯝꯕ, ꯑꯗꯒꯤꯗꯤ ꯃꯃꯥꯡꯂꯣꯝꯗ ꯈꯔ ꯍꯦꯛ ꯆꯈꯠꯄꯒꯨꯝꯕ ꯀꯥꯏꯅ ꯀꯀꯥ, ꯁꯤꯒꯤ ꯃꯔꯝ ꯃꯔꯤ ꯀꯩꯀꯥꯁꯤꯡꯗꯗꯤ ꯃꯈꯥ ꯇꯥꯖꯔꯛꯄ ꯑꯣꯏꯅ ꯑꯁꯣꯏꯕ ꯀꯩ ꯀꯩ ꯂꯩꯒꯗꯒꯦ ꯀꯀꯥ? ꯁꯤꯁꯨ ꯈꯤꯇꯪ ꯈꯪꯖꯍꯧꯒꯦ ꯀꯀꯥ꯫ ꯃꯁꯤꯗꯤ ꯑꯩꯅꯁꯨ ꯃꯃꯥꯡꯗꯁꯨ ꯑꯗꯨꯝ ꯍꯥꯏꯖꯕꯗꯨꯅꯤ, ꯑꯗꯨꯕꯨ ꯌꯦꯡꯕꯤꯔꯤꯕ ꯃꯌꯥꯝꯅ ꯁꯨꯝ ꯁꯨꯝ ꯄꯦꯟꯗꯕꯗꯣ ꯍꯥꯏꯕꯤꯔꯛꯄꯗꯨ ꯑꯩꯅ ꯑꯈꯪꯕ ꯈꯔꯗꯪ ꯍꯥꯏꯖꯒꯦ꯫ ꯊꯣꯏꯗꯣꯛ ꯍꯦꯟꯗꯣꯛꯅ ꯌꯥꯝꯅ ꯈꯪ ꯍꯩꯗꯅ ꯍꯥꯏꯖꯕꯁꯨ ꯅꯠꯆꯗꯦ꯫ ꯑꯗꯨꯕꯨ ꯑꯩꯅ ꯈꯔ, ꯍꯥꯏꯕꯗꯤ ꯑꯩꯒꯤ ꯑꯣꯖꯥꯁꯤꯡ, ꯁꯤꯟꯇꯥꯛ ꯄꯨꯔꯦꯟꯁꯤꯡꯅ ꯇꯥꯛꯄꯤꯕꯗꯨꯒꯤ ꯃꯇꯨꯡ ꯏꯟꯅ ꯑꯩꯅ ꯊꯧꯒꯥꯏ ꯑꯣꯏꯅ ꯂꯩꯀꯥꯏ ꯂꯝꯗꯝ ꯑꯁꯤꯗ ꯈꯔ ꯈꯔ ꯆꯠꯆꯕꯗꯨꯗ ꯇꯧꯖꯕꯅꯤ꯫ ꯃꯁꯤꯒꯤ ꯃꯇꯥꯡ ꯑꯁꯤꯅꯤ ꯑꯩꯅ ꯃꯃꯥꯡ ꯁꯪꯒꯣꯏꯗꯒꯤ ꯌꯨꯝꯅ ꯍꯥꯟꯅ ꯂꯦꯞꯀꯅꯤ ꯍꯥꯏꯗꯅ ꯑꯩꯅ ꯍꯥꯏꯖꯔꯤꯕꯁꯤ꯫ ꯃꯁꯤꯒꯤ ꯃꯔꯝꯗꯤ ꯀꯔꯤꯅꯣ? ꯌꯨꯝꯗ ꯂꯩꯔꯤꯕ ꯎꯔꯦꯞ, ꯍꯥꯏꯕꯗꯤ ꯑꯩꯈꯣꯏꯅ ꯖꯇ꯭ꯔꯥ ꯍꯥꯏꯅꯔꯤꯕ ꯑꯁꯤꯒꯨꯝꯕ ꯃꯔꯨꯑꯣꯏꯕ ꯎꯔꯦꯞ ꯑꯁꯤꯒ ꯃꯃꯥꯡ ꯁꯪꯒꯣꯏꯗ ꯂꯦꯞꯄꯛꯀꯗꯧꯔꯤꯕ ꯃꯔꯨꯑꯣꯏꯕ ꯎꯔꯦꯞꯁꯦ, ꯃꯁꯤꯒꯤ ꯃꯥꯏꯀꯩꯁꯤ ꯑꯩꯈꯣꯏꯅ ꯌꯦꯡꯉꯛꯀꯅꯦꯕꯀꯣ꯫ ꯑꯗꯨꯅ ꯃꯁꯤꯒꯤ ꯃꯥꯏꯀꯩꯁꯤ ꯌꯦꯡꯉꯛꯄ ꯃꯇꯝꯁꯤꯗ ꯑꯩꯈꯣꯏꯅ ꯌꯨꯝꯗ ꯂꯦꯞꯄꯤꯕ ꯎꯔꯦꯞꯁꯤꯗꯒꯤ ꯃꯈꯥꯔꯣꯝꯗ ꯆꯠꯊꯔꯒ ꯁꯪꯒꯣꯏꯒꯤ ꯎꯔꯦꯞꯁꯤꯅ ꯊꯝꯕ ꯌꯥꯗꯕ꯫ ꯍꯥꯏꯕꯗꯤ ꯌꯨꯝꯒꯤ ꯎꯔꯦꯞꯁꯤꯗꯒꯤ ꯃꯃꯥꯡ ꯁꯪꯒꯣꯏꯒꯤ ꯎꯔꯦꯞꯁꯤꯅ ꯑꯋꯥꯡꯂꯣꯝꯗ ꯈꯖꯤꯛꯇꯪ ꯑꯣꯏꯔꯁꯨ ꯀꯥꯈꯠꯍꯟꯒꯗꯧꯕ꯫ ꯃꯁꯤꯗꯒꯤ ꯑꯃꯨꯛ ꯃꯁꯤꯃ ꯀꯥꯈꯠꯈꯤꯕ ꯍꯥꯏꯕꯁꯤ, ꯃꯁꯤ ꯌꯥꯝꯅ ꯐꯕꯗꯤ ꯀꯔꯤꯅꯣ ꯍꯥꯏꯕꯗ, ꯈꯨꯗꯝ ꯑꯣꯏꯅ ꯏꯄꯥ ꯏꯄꯨꯁꯤꯡꯅ ꯍꯥꯟꯅ ꯇꯥꯛꯄꯤꯔꯝꯕꯗ, ꯑꯩꯈꯣꯏꯒꯤ ꯌꯨꯝꯁꯤꯒꯤ ꯃꯈꯥ ꯊꯪꯕꯗ ꯑꯔꯣꯏꯕ ꯁꯔꯨꯛ, ꯑꯩꯒꯤ ꯐꯛꯂꯥꯡ, ꯂꯥꯏꯅꯤꯡꯊꯧ ꯁꯅꯥꯃꯍꯤꯅ ꯂꯩꯔꯤꯕ ꯁꯟꯊꯣꯡ ꯀꯥꯆꯤꯟꯒꯤ, ꯃꯁꯤꯗꯒꯤꯅ ꯃꯃꯥꯡꯂꯣꯝꯗ ꯆꯠꯈꯤꯕ ꯐꯛꯂꯥꯡ ꯀꯥꯆꯤꯟ ꯑꯁꯤꯒ ꯃꯃꯥꯡ ꯁꯪꯒꯣꯏꯒꯤ ꯃꯈꯥ ꯊꯪꯕ ꯀꯥ ꯍꯥꯏꯖꯕ ꯇꯥꯏꯀꯣ꯫ ꯃꯈꯥ ꯊꯪꯕ ꯀꯥꯁꯤꯒ, ꯃꯁꯤꯒꯤ ꯀꯥꯁꯤ ꯌꯦꯡꯅꯕ ꯃꯇꯝꯗ ꯌꯨꯝꯗꯒꯤ ꯃꯃꯥꯡ ꯁꯪꯒꯣꯏꯁꯤꯅ ꯈꯖꯤꯛ ꯐꯨꯠ 1ꯇ ꯑꯣꯏꯔꯁꯨ 2ꯗ ꯑꯣꯏꯔꯁꯨ ꯀꯥꯈꯠꯍꯟꯕ, ꯍꯥꯏꯗꯤ ꯌꯨꯝꯂꯦꯡꯁꯦ, ꯁꯤꯒꯤ ꯆꯥꯡꯁꯤꯃꯁꯨ ꯈ꯭ꯋꯥꯏꯗꯒꯤ ꯐꯩ ꯍꯥꯏꯗꯅ ꯑꯗꯨꯝꯅ ꯊꯝꯕꯤ꯫ ꯑꯗꯨꯕꯨ ꯃꯃꯥꯡꯉꯩꯗꯗꯤ ꯑꯩꯈꯣꯏꯅ ꯏꯄꯥ ꯏꯄꯨꯅ ꯊꯝꯕꯤꯔꯝꯃꯤꯁꯤ ꯌꯨꯝꯖꯥꯎ ꯍꯥꯏꯗꯅ ꯑꯌꯨꯡꯕꯤ ꯑꯃꯈꯛ ꯊꯅꯝꯕꯅꯤꯅ, ꯁꯪꯒꯣꯏꯁꯤꯅ ꯂꯦꯞꯄꯛꯄ ꯃꯇꯝꯗ ꯌꯨꯝꯒꯤ ꯃꯈꯥꯗ ꯁꯪꯒꯣꯏꯒꯤ ꯀꯌꯥꯁꯤ ꯈꯔ ꯈꯔ ꯑꯗꯨꯝ ꯍꯦꯟꯊꯔꯒ ꯑꯗꯨꯝ ꯂꯩ꯫ ꯏꯁꯥꯃꯛꯀꯤ ꯌꯨꯝꯗꯁꯨ ꯂꯩꯔꯝꯃꯤꯕꯅꯤ꯫ ꯑꯗꯨꯕꯨ ꯍꯧꯖꯤꯛꯇꯤ ꯌꯨꯝ ꯑꯐꯩꯕꯤ ꯀꯥ ꯑꯍꯨꯝꯒꯤ ꯃꯃꯥꯡ ꯑꯣꯟꯕꯤꯁꯤ ꯁꯥꯔꯛꯑꯕ ꯃꯇꯝꯁꯤꯗꯗꯤ ꯍꯥꯏꯔꯤꯕ ꯃꯃꯥꯡ ꯁꯪꯒꯣꯏꯁꯤ ꯌꯥꯔꯤꯈꯩ ꯑꯋꯥꯡꯂꯣꯝꯗ ꯈꯔ ꯀꯥꯈꯠꯇꯨꯅ ꯊꯝꯕꯗꯨꯅ ꯈ꯭ꯋꯥꯏꯗꯒꯤ ꯑꯐꯕ ꯑꯣꯏ ꯍꯥꯏꯗꯅ ꯑꯣꯖꯥꯁꯤꯡꯅ ꯇꯥꯛꯄꯤ ꯍꯥꯏꯗꯅ ꯑꯁꯨꯝꯅ ꯊꯝꯖꯩ꯫ ꯀꯀꯥ, ꯃꯔꯨ ꯑꯣꯏꯅ ꯀꯀꯥꯅꯁꯨ ꯁꯨꯃꯥꯏꯅ ꯍꯥꯏꯕꯤꯔꯦ, ꯑꯗꯨꯒ ꯀꯀꯥ, ꯑꯩꯈꯣꯏꯒꯤ ꯁꯪꯒꯣꯏꯁꯤ ꯑꯃ ꯀꯩꯅꯣ ꯇꯧꯕ ꯃꯇꯝꯗ, ꯑꯩꯈꯣꯏꯒꯤ ꯌꯨꯝ ꯑꯃ ꯂꯩꯕ ꯃꯇꯝꯗ ꯁꯪꯒꯣꯏꯁꯤꯁꯨ ꯑꯅꯤ ꯊꯣꯛꯅ ꯁꯥꯕ ꯌꯥꯕ꯭ꯔꯥ ꯀꯀꯥ? ꯀꯃꯥꯏꯅ ꯇꯧꯕꯅꯣ ꯁꯤꯁꯨ? ꯃꯁꯤꯃꯗꯤ ꯇꯁꯦꯡꯅ ꯌꯨꯝ ꯑꯃꯒꯤꯗꯃꯛꯇ ꯁꯪꯒꯣꯏ ꯑꯅꯤ ꯂꯩꯕꯁꯤꯃꯗꯤ ꯃꯁꯤ ꯃꯃꯥꯡ ꯁꯪꯒꯣꯏꯗꯗꯤ ꯂꯩꯕ ꯌꯥꯗꯦ ꯍꯥꯏꯗꯅ ꯊꯝꯖꯒꯦ꯫ ꯑꯗꯨꯕꯨ ꯂꯩꯇ꯭ꯔꯕ꯭ꯔꯥ ꯍꯥꯏꯕꯗꯨꯃꯁꯨ ꯑꯗꯨꯃꯛ ꯂꯩ꯫ ꯑꯗꯨꯅ ꯀꯔꯝꯕ ꯁꯪꯒꯣꯏꯅꯣ ꯍꯥꯏꯕꯗꯤ ꯃꯈꯥ ꯁꯪꯒꯣꯏ ꯍꯥꯏꯗꯅ ꯑꯃ, ꯅꯠꯇ꯭ꯔꯦ ꯍꯥꯏꯔꯒ ꯃꯈꯥ ꯁꯪꯒꯣꯏꯁꯤ ꯂꯩꯇ꯭ꯔꯒꯅ ꯑꯋꯥꯡ ꯁꯪꯒꯣꯏ ꯑꯅ ꯑꯋꯥꯡ ꯁꯪꯒꯣꯏ ꯂꯩꯅꯕꯁꯨ ꯑꯗꯨꯃꯛ ꯌꯥꯎꯏ꯫ ꯑꯗꯨꯕꯨ ꯈ꯭ꯋꯥꯏꯗꯒꯤ ꯐꯕꯗꯤ ꯃꯃꯥꯡ ꯁꯪꯒꯣꯏ ꯅꯠꯇ꯭ꯔꯒꯅ ꯃꯈꯥ ꯁꯪꯒꯣꯏ꯫ ꯃꯈꯥ ꯁꯪꯒꯣꯏꯅꯦ, ꯃꯃꯥꯡ ꯁꯪꯒꯣꯏꯅꯦ ꯑꯗꯨꯃꯛ ꯂꯩꯕꯁꯨ ꯑꯗꯨꯃꯛ ꯌꯥꯎꯏ꯫ ꯑꯋꯥꯡ ꯁꯪꯒꯣꯏꯁꯤꯗꯤ ꯀꯌꯥ ꯊꯝꯅꯗꯦ꯫ ꯃꯈꯥ ꯁꯪꯒꯣꯏꯒ ꯃꯃꯥꯡ ꯁꯪꯒꯣꯏꯒ ꯂꯩꯕꯁꯤꯗꯤ ꯈ꯭ꯋꯥꯏꯗꯒꯤ ꯐꯩ ꯍꯥꯏꯗꯨꯅ ꯊꯝꯒꯦ꯫ ꯀꯀꯥ, ꯃꯔꯨ ꯑꯣꯏꯅ ꯑꯗꯨ ꯑꯣꯏꯇꯥꯔꯒꯗꯤ ꯖꯇ꯭ꯔꯥꯁꯤꯁꯨ ꯑꯅꯤ ꯊꯣꯛꯅ ꯑꯗꯨꯃꯛ ꯍꯨꯟꯒꯗꯣꯏꯔꯥ? ꯑꯗꯨꯝ ꯃꯈꯥ ꯁꯪꯒꯣꯏꯁꯤꯒꯤꯁꯨ ꯃꯥꯒꯤꯁꯨ ꯃꯦꯟ ꯎꯔꯦꯞ, ꯎꯔꯦꯞ ꯑꯃꯗꯤ ꯑꯗꯨꯃꯛ ꯂꯩꯒꯅꯤ꯫ ꯑꯗꯨꯒ ꯃꯃꯥꯡ ꯁꯪꯒꯣꯏꯒꯤꯁꯨ ꯎꯔꯦꯞ ꯑꯃꯗꯤ ꯂꯩꯒꯅꯤ꯫ ꯑꯗꯨꯕꯨ ꯃꯃꯥꯡ ꯁꯪꯒꯣꯏꯗ ꯂꯩꯔꯤꯕ ꯎꯔꯦꯞꯁꯤꯅꯦ, ꯃꯈꯥ ꯁꯪꯒꯣꯏꯗ ꯂꯩꯔꯤꯕ ꯎꯔꯦꯞꯁꯤꯅꯦ, ꯎꯔꯦꯞ ꯑꯅꯤꯒꯤ ꯈꯦꯠꯅꯕꯁꯤ ꯈꯔ ꯂꯨꯅ ꯂꯧꯅꯕꯁꯤ ꯑꯣꯖꯥꯁꯤꯡꯅ ꯇꯥꯛꯄꯤꯕꯗ ꯃꯃꯥꯡ ꯁꯪꯒꯣꯏꯒꯤꯁꯤꯅ ꯈꯔ ꯂꯨꯅꯃꯛ ꯑꯗꯨꯃꯛ ꯂꯧꯏ꯫ ꯃꯈꯥ ꯁꯪꯒꯣꯏꯁꯤꯗꯤ ꯇꯉꯥꯏ ꯐꯗ꯭ꯔꯒꯗꯤ ꯑꯩꯈꯣꯏꯅ ꯌꯨꯝ ꯑꯣꯏꯅ ꯑꯗꯨꯃꯛ ꯂꯩꯁꯟꯕ, ꯁꯤꯁꯨ ꯃꯇꯝ ꯑꯀꯛꯅꯕꯗꯤ ꯂꯩ꯫ ꯌꯨꯝ ꯑꯣꯏꯅ ꯑꯗꯨꯃꯛ ꯂꯩꯔꯒ ꯂꯩꯅꯕꯁꯨ ꯑꯗꯨꯃꯛ ꯌꯥꯎꯗꯕꯗꯤ ꯅꯠꯇꯦ, ꯑꯗꯨꯃꯛ ꯌꯥꯎꯏ꯫ ꯑꯗꯣ ꯀꯨꯏꯅ ꯂꯩꯕꯗꯕꯨ ꯐꯠꯇꯦ ꯍꯥꯏꯗꯅ ꯁꯨꯝ ꯑꯈꯪ ꯑꯍꯩꯁꯤꯡꯅ ꯇꯥꯛꯄꯤꯔꯝꯃꯤ꯫ ꯀꯀꯥ, ꯃꯔꯨ ꯑꯣꯏꯅ ꯑꯩꯅ ꯃꯈꯥ ꯇꯥꯅ ꯍꯪꯖꯅꯤꯡꯕꯁꯦ, ꯑꯩꯈꯣꯏꯒꯤ ꯃꯃꯥꯡꯗꯁꯨ ꯄꯟꯕꯨꯗꯤ ꯄꯟꯈ꯭ꯔꯦ ꯀꯀꯥ, ꯃꯁꯤ ꯈꯪꯃꯤꯟꯅꯕꯗꯣ ꯀꯀꯥꯅ ꯑꯃꯨꯛꯇꯪ ꯍꯟꯅ ꯄꯟꯕꯤꯔꯝꯅꯕꯒꯤꯗꯃꯛꯇ ꯍꯥꯏꯖꯒꯦ꯫ ꯀꯀꯥ, ꯑꯩꯈꯣꯏꯒꯤ ꯖꯇ꯭ꯔꯥ ꯍꯨꯟꯕꯁꯦ, ꯍꯣꯏ꯫ ꯖꯇ꯭ꯔꯥ ꯍꯨꯟꯕ ꯅꯨꯃꯤꯠꯁꯤꯗ ꯌꯨꯝꯕꯨꯅ ꯍꯥꯏꯇꯥꯔꯦ ꯀꯀꯥ, ꯍꯣꯏ, ꯍꯣꯏ꯫ ꯃꯥꯅ ꯀꯔꯝꯕ ꯊꯧꯒꯥꯏ ꯂꯧꯒꯗꯒꯦ? ꯑꯩꯈꯣꯏꯒꯤ ꯏꯔꯨꯖ ꯃꯥꯏꯊꯕ ꯀꯥꯏꯅ ꯀꯀꯥꯅꯁꯨ ꯃꯃꯥꯡꯗ ꯌꯥꯝ ꯃꯔꯤꯛ ꯆꯨꯝꯅ ꯊꯝꯕꯤꯈꯤꯗꯅꯀꯣ ꯀꯀꯥ꯫ ꯍꯣꯏ, ꯍꯣꯏ, ꯍꯣꯏ꯫ ꯃꯁꯤꯁꯨ ꯑꯃꯨꯛꯀ ꯍꯟꯅ ꯈꯤꯇꯪ ꯁꯤꯒꯤ ꯇꯥꯟꯖꯥꯁꯤ ꯑꯃ, ꯁꯪꯒꯣꯏꯒꯤ ꯃꯇꯥꯡꯁꯤ ꯑꯃ ꯂꯥꯛꯆꯔꯤꯉꯩꯁꯤꯗ ꯀꯀꯥ, ꯃꯁꯤꯒꯤꯁꯤꯗ ꯑꯩꯈꯣꯏꯅ ꯌꯨꯝꯕꯨꯅ ꯀꯩ ꯇꯧꯕ ꯇꯥꯒꯦ ꯍꯥꯏꯕꯗꯣ ꯀꯀꯥ, ꯁꯤ ꯈꯤꯇꯪ ꯈꯪꯖꯍꯧꯒꯦ꯫ ꯎꯔꯦꯞ ꯇꯝꯕ ꯅꯨꯃꯤꯠꯁꯤꯗꯤ ꯇꯁꯦꯡꯅ ꯑꯩꯅ ꯃꯃꯥꯡꯗꯁꯨ ꯊꯝꯖꯈꯤꯕꯗꯨꯅꯤ꯫ ꯑꯗꯨ ꯏꯆꯥ ꯏꯕꯨꯡꯉꯣꯅ ꯑꯃꯨꯛ ꯍꯪꯉꯕꯅꯤꯅ ꯑꯩꯅ ꯑꯈꯪꯕꯗꯨ ꯈꯤꯇꯪ ꯍꯥꯏꯖꯒꯦ꯫ ꯇꯁꯦꯡꯅ ꯑꯩꯈꯣꯏꯅ ꯅꯩꯅꯖꯔꯨꯕ, ꯇꯥꯟꯅꯖꯔꯨꯕ, ꯍꯥꯏꯕꯗꯤ ꯑꯩꯒꯤ ꯑꯍꯜ ꯂꯃꯟꯁꯤꯡ, ꯑꯩꯒꯤ ꯏꯊꯛ ꯊꯣꯡꯕ ꯑꯣꯖꯥꯁꯤꯡ, ꯑꯣꯖꯥꯁꯤ ꯑꯩꯒꯤꯗꯤ ꯃꯁꯤꯡ ꯈꯔ ꯌꯥꯝꯖꯩ, ꯑꯣꯖꯥ ꯃꯉꯥ ꯇꯔꯥ ꯁꯨꯖꯩ꯫ ꯃꯔꯝꯗꯤ ꯑꯣꯖꯥ ꯑꯃꯒꯤ ꯋꯥꯈꯜꯂꯣꯟ ꯑꯃꯒ ꯃꯥꯟꯅꯔꯝꯗꯕ ꯌꯥꯎꯕꯗꯨ ꯂꯩꯀꯥꯏꯒꯤ ꯑꯩꯈꯣꯏꯅ ꯊꯧꯔꯝ ꯊꯧꯒꯥꯏꯗꯨꯃ ꯄꯨꯕ ꯆꯠꯄꯗ ꯄꯥꯝꯅꯗꯕꯁꯨ ꯑꯗꯨꯃꯛ ꯌꯥꯎꯔꯛꯏ꯫ ꯑꯗꯨꯅ ꯇꯁꯦꯡꯕꯗꯤ ꯑꯣꯖꯥꯁꯤꯡꯅ ꯇꯥꯛꯄꯤꯕꯗ ꯖꯇ꯭ꯔꯥ ꯍꯨꯟꯒꯗꯧꯕ ꯅꯨꯃꯤꯠꯁꯤ ꯃꯈꯣꯏꯅ ꯑꯈꯪ ꯑꯍꯩ, ꯑꯃꯥꯏ ꯄꯥꯟꯖꯤ ꯍꯥꯏꯇꯥꯔꯦꯀꯣ, ꯃꯈꯣꯏꯁꯦ ꯇꯥꯟꯅꯔꯨꯔꯒ ꯅꯨꯃꯤꯠ ꯑꯃ ꯄꯤꯔꯛꯀꯅꯦꯕ꯫ ꯍꯥꯏꯔꯤꯕ ꯖꯇ꯭ꯔꯥ ꯍꯨꯟꯕꯒꯤ ꯄꯨꯡꯐꯝꯁꯤ ꯀꯅꯥꯒꯨꯝꯕ ꯑꯣꯖꯥꯁꯤꯡꯅ ꯌꯥꯝꯅ ꯉꯟꯕ ꯃꯇꯝꯗ ꯄꯤꯕꯁꯨ ꯌꯥꯎꯏ꯫ ꯑꯗꯨꯕꯨ ꯑꯩꯈꯣꯏꯁꯨ ꯑꯗꯨꯝ ꯃꯄꯣꯛꯂꯣꯟ ꯍꯥꯏꯕꯗꯨ ꯏꯕꯒꯤ ꯊꯕꯛꯇꯨ ꯇꯧꯖꯕꯅꯤꯅ, ꯅꯨꯃꯤꯠꯅ ꯇꯔꯪ ꯇꯔꯪ ꯊꯣꯛꯂꯛꯄꯒꯤ ꯇꯥꯟꯖꯥ ꯍꯥꯏꯕ ꯇꯥꯏ꯫ ꯃꯁꯤꯒꯤ ꯇꯥꯟꯖꯥꯁꯤ ꯄꯨꯡꯐꯝꯁꯤ ꯄꯤ꯫ ꯃꯁꯤꯁꯤ ꯍꯥꯟꯅ ꯃꯥꯡꯖꯧꯅꯅ ꯄꯤꯔꯕ ꯃꯇꯨꯡꯗ, ꯃꯥꯅ ꯍꯨꯟꯒꯗꯧꯔꯤꯕ ꯑꯃꯥꯏꯕ ꯍꯥꯏꯇꯥꯔꯦꯅꯦꯀꯣ, ꯑꯈꯪꯕ ꯑꯣꯖꯥꯗꯣ, ꯃꯗꯨꯗ ꯍꯥꯏꯅꯔꯨꯕ ꯃꯇꯝꯗ ꯑꯣꯖꯥꯗꯨꯗꯤ ꯑꯥꯗꯒꯤ ꯐꯤꯔꯣꯟ ꯁꯦꯠꯇꯅ, ꯏꯔꯨ ꯃꯥꯏꯊ ꯂꯨꯖꯗꯅ ꯁꯤꯠ ꯅꯥꯟꯅ ꯂꯥꯛꯀꯗꯧꯔꯤꯕꯅꯤ꯫ ꯃꯥꯒꯤ ꯃꯦꯟ ꯎꯔꯦꯞ ꯍꯨꯟꯒꯗꯧꯔꯤꯕꯁꯤ ꯑꯉꯟꯕ ꯃꯇꯝꯅꯤ ꯍꯥꯏꯕꯗꯣ꯫ ꯃꯁꯤꯗ ꯏꯆꯥ ꯏꯕꯨꯡꯅ ꯍꯥꯏꯕꯤꯈꯤꯕ, ꯀꯅꯥꯒꯨꯝꯕ ꯑꯩꯈꯣꯏꯒꯤ ꯃꯦꯟ ꯎꯔꯦꯞꯁꯤ ꯍꯨꯟꯅꯅꯕꯒꯤꯗꯃꯛꯇ ꯃꯥꯒꯤ ꯌꯨꯝꯗꯨꯒꯤ ꯅꯨꯄꯤ ꯑꯉꯥꯡ ꯍꯥꯏꯗꯅ ꯂꯩꯔꯤꯕ ꯃꯌꯥꯝꯁꯤ ꯐꯖꯅ ꯏꯔꯨ ꯃꯥꯏꯊ ꯂꯨꯖꯗꯅ, ꯂꯩꯀꯥꯏꯒꯤ ꯑꯍꯜ ꯂꯃꯟ ꯈꯣꯝꯗꯅ ꯈꯣꯠꯇꯅ, ꯍꯔꯥꯎ ꯍꯔꯥꯎ ꯂꯩꯔꯝꯕ ꯃꯌꯥꯝ ꯆꯪꯗꯅ, ꯉꯁꯤꯒꯤ ꯆꯪꯒꯗꯧꯔꯤꯕ ꯄꯣꯠꯂꯝ ꯆꯩꯔꯝ ꯄꯨꯝꯅꯃꯛ ꯁꯦꯝꯃꯤꯟꯅꯗꯅ, ꯍꯔꯥꯎ ꯍꯔꯥꯎꯅ ꯎꯔꯦꯞꯁꯤ ꯇꯝꯕ ꯑꯃ, ꯅꯠꯇ꯭ꯔꯦ ꯍꯥꯏꯔꯒꯅ ꯑꯩꯈꯣꯏꯒꯤ ꯇꯨꯝꯕꯐꯥꯎ ꯍꯧꯒꯠꯂꯝꯗꯕ ꯑꯃ꯫ ꯃꯁꯤ ꯌꯥꯝ ꯁꯥꯡꯅꯗꯤ ꯍꯥꯏꯖꯔꯔꯣꯏ꯫ ꯃꯁꯤ ꯅꯨꯡꯉꯥꯏꯇꯦ, ꯑꯇꯥꯕ ꯃꯤꯅꯁꯨ ꯑꯗꯨꯝ ꯑꯩꯅ ꯃꯦꯟ ꯎꯔꯦꯞꯁꯤ ꯍꯨꯟꯕ ꯆꯠꯄ ꯃꯇꯝꯗ ꯑꯗꯨꯝ ꯊꯦꯡꯅꯕ, ꯑꯗꯒꯤ ꯊꯧꯁꯥꯕꯤꯗꯕ ꯈꯔ, "ꯑꯁ, ꯑꯩꯈꯣꯏ ꯇꯨꯝꯊꯔꯨꯔꯦꯅꯦ" ꯍꯥꯏꯕꯅꯆꯤꯡꯕ ꯑꯗꯨꯒꯨꯝꯕꯁꯨ ꯌꯥꯎꯗꯕꯗꯤ ꯅꯠꯇꯦ, ꯌꯥꯎꯏ ꯑꯗꯨꯝ꯫ ꯑꯗꯨꯕꯨ ꯊꯕꯛꯁꯤꯃ ꯇꯧꯔꯒꯦꯅ ꯈꯟꯕ ꯃꯤꯁꯤꯡꯗꯗꯤ ꯑꯩꯈꯣꯏꯅ ꯅꯨꯃꯤꯠꯁꯤꯗ ꯎꯔꯦꯞꯁꯤ ꯄꯥꯏꯅꯅꯕ ꯂꯩꯀꯥꯏꯒꯤ ꯑꯍꯜ ꯑꯍꯨꯝ ꯍꯥꯏꯖꯕꯁꯦ, ꯃꯁꯤ ꯐꯥꯎꯕꯗ ꯑꯩꯈꯣꯏꯅ ꯌꯥꯔꯗꯤ ꯑꯩꯈꯣꯏꯒꯤ ꯏꯀꯥꯏ ꯍꯪꯒꯣꯏꯗꯅ ꯍꯥꯏꯖꯔꯕꯗ ꯑꯩꯈꯣꯏꯒꯤ ꯅꯨꯄꯤ ꯑꯉꯥꯡꯒ ꯁꯝꯅꯕꯤꯔꯛꯇꯕ ꯍꯥꯏꯗꯅ ꯃꯗꯨꯐꯥꯎ ꯊꯝꯅꯩꯌꯦꯕꯀꯣ꯫ ꯃꯁꯤ ꯑꯩꯅ ꯍꯥꯏꯕꯗ ꯃꯌꯥꯝꯅ ꯋꯥꯔꯧꯕꯤꯒꯅꯨ, ꯍꯥꯏꯕꯗꯤ ꯑꯁꯨꯛꯀꯤ ꯃꯇꯤꯛ ꯂꯨꯅ ꯈꯟꯅꯩ ꯍꯥꯏꯕꯅꯦꯕ꯫ ꯍꯥꯏꯕ ꯃꯥꯒꯤ ꯃꯦꯟ ꯎꯔꯦꯞ ꯑꯃ ꯇꯝꯕ ꯍꯥꯏꯕꯁꯤ ꯅꯨꯃꯤꯠꯇꯨꯗ ꯃꯥꯒꯤ ꯈꯨꯗꯝ ꯑꯣꯏꯅ ꯍꯥꯏꯔꯒ ꯃꯤꯒꯤ ꯃꯔꯣꯟꯗ ꯖꯇ꯭ꯔꯥꯗꯣ, ꯍꯥꯏꯕꯗꯤ ꯊꯕꯛ ꯈꯨꯗꯤꯡꯃꯛꯀꯤ ꯖꯇ꯭ꯔꯥ ꯑꯍꯥꯟꯕꯒꯤ ꯑꯐꯕ ꯄꯨꯡꯐꯝ ꯍꯥꯏꯕꯗꯨꯅꯦꯕꯀꯣ꯫ ꯃꯁꯤꯗꯩꯗ ꯑꯐꯕ ꯀꯩꯅꯣ ꯑꯃ ꯄꯤꯒꯗꯣꯔꯤꯅꯦꯕꯀꯣ꯫ ꯑꯗꯨꯅ ꯃꯁꯤ ꯌꯥꯝꯅ ꯆꯦꯛꯁꯤꯟꯕ ꯃꯊꯧ ꯇꯥꯏ ꯍꯥꯏꯗꯅ ꯊꯝꯖꯒꯦ꯫ ꯑꯗꯨꯅ ꯀꯅꯥꯒꯨꯝꯕ ꯈꯔꯅ ꯑꯩꯈꯣꯏꯅ "ꯑꯦ, ꯖꯇ꯭ꯔꯥ ꯍꯨꯟꯕ ꯍꯥꯏꯗꯨ ꯀꯩꯁꯨ ꯂꯩꯇꯦ" ꯀꯥꯏꯅ ꯈꯟꯅꯕꯁꯨ ꯌꯥꯎꯏ꯫ ꯑꯗꯨꯕꯨ ꯂꯨꯍꯣꯡꯕ ꯁꯪꯒꯥꯏꯗꯨꯒꯤ ꯑꯍꯥꯟꯕ ꯊꯧꯒꯥꯏꯁꯤ ꯄꯔꯤꯡ ꯊꯥꯔꯕ ꯃꯇꯨꯡꯗ ꯈ꯭ꯋꯥꯏꯗꯒꯤ ꯃꯔꯨꯑꯣꯏꯕ ꯊꯧꯁꯤꯃꯗꯤ ꯎꯔꯦꯞ ꯇꯝꯕꯁꯤ ꯃꯁꯤꯅ ꯑꯣꯏ ꯍꯥꯏꯕꯗꯨꯃꯗꯤ ꯑꯩ ꯊꯝꯖꯔꯝꯒꯦ꯫ ꯌꯦꯡꯕꯤꯔꯤꯕ ꯚꯤꯌꯨꯋꯔ ꯈꯨꯗꯤꯡꯃꯛ ꯍꯥꯏꯖ ꯇꯥꯔꯦ, ꯑꯩ ꯀꯀꯥꯒꯤ ꯂꯩꯐꯝ ꯑꯩ ꯍꯥꯏꯖꯒꯦ, ꯀꯃꯦꯟꯗ ꯌꯥꯝ ꯇꯣꯏꯅ ꯇꯣꯏꯅ ꯍꯪꯕꯤꯔꯛꯏ꯫ ꯀꯀꯥꯁꯤ ꯕꯤꯁꯦꯟꯄꯨꯔ ꯗꯤꯁꯇ꯭ꯔꯤꯛꯀꯤ ꯃꯅꯨꯡ ꯆꯟꯅ ꯂꯩꯕ ꯅꯝꯕꯣꯜ ꯅꯥꯎꯔꯦꯝ ꯃꯈꯥ ꯂꯩꯀꯥꯏ, ꯀꯀꯥꯒꯤ ꯃꯤꯡꯒ ꯌꯨꯝꯅꯥꯛꯀ ꯅꯆꯥꯅ ꯁꯨꯝ ꯄꯟꯖꯔꯕꯗ ꯑꯩꯈꯣꯏꯒꯤ ꯄꯣꯠꯁꯪꯕꯝ ꯏꯆꯥ ꯍꯥꯏꯅꯁꯨ ꯈꯪꯅꯩ, ꯑꯗꯨꯒ ꯄꯣꯠꯁꯪꯕꯝ ꯏꯕꯣꯝꯆꯥ ꯍꯥꯏꯅꯁꯨ ꯁꯨꯃꯥꯏꯅ ꯊꯤꯕꯤꯔꯛꯄ ꯃꯇꯝꯗ ꯅꯝꯕꯣꯜ ꯅꯥꯎꯔꯦꯝ ꯃꯈꯥ ꯂꯩꯀꯥꯏꯗ ꯑꯗꯨꯃꯛ ꯍꯪꯕꯗ ꯀꯀꯥꯕꯨ ꯈꯪꯗꯕ ꯀꯅꯥꯁꯨ ꯂꯩꯔꯣꯏꯅ ꯑꯩ ꯍꯥꯏꯖꯒꯦ꯫ ꯑꯗꯨꯒ ꯀꯀꯥꯁꯤ ꯉꯁꯤꯐꯥꯎꯗ ꯍꯥꯏꯇꯥꯔꯦ, ꯃꯆꯥ ꯑꯩꯒꯤꯁꯨ ꯍꯥꯏꯇꯥꯔꯦ, ꯌꯨꯝꯒꯤ ꯁꯪꯒꯥꯏꯒꯤꯗꯃꯛꯇ ꯄꯔꯤꯡꯁꯨ ꯊꯥꯕꯤꯔꯝꯃꯤ꯫ ꯀꯀꯥꯅ ꯊꯥꯕꯤꯗꯅ ꯉꯁꯤ ꯌꯨꯝ ꯍꯧꯒꯠꯆꯕ ꯉꯝꯗꯅ ꯉꯁꯤ ꯂꯣꯏꯁꯤꯜꯂꯛꯄꯒꯤ ꯃꯃꯤ ꯑꯗꯨꯁꯨ ꯑꯩꯉꯣꯟꯗꯁꯨ ꯐꯪꯖꯔꯦ꯫ ꯀꯀꯥꯗ ꯊꯥꯖꯕꯁꯨ ꯌꯥꯝꯅ ꯊꯝꯖꯩ ꯀꯀꯥ꯫ ꯀꯀꯥꯕꯨ ꯂꯣꯏꯁꯤꯜꯂꯛꯄꯗ ꯏꯀꯥꯏ ꯈꯨꯝꯅꯕ ꯎꯠꯆꯔꯤ ꯀꯀꯥ꯫ ꯈꯨꯔꯨꯝꯖꯔꯤ, ꯈꯨꯔꯨꯝꯖꯔꯤ꯫ ꯌꯦꯡꯕꯤꯔꯤꯕ ꯄꯨꯝꯅꯃꯛꯄꯨꯁꯨ ꯅꯅꯥꯏ ꯑꯩꯅ ꯍꯟꯅ ꯍꯟꯅ ꯈꯨꯔꯨꯝꯖꯔꯤ꯫